ꯋꯥꯏꯐꯥꯏ ꯀꯩꯁꯥꯝꯊꯣꯡ ꯑꯍꯟꯊꯦꯝ ꯂꯩꯀꯥꯏꯒꯤ ꯗꯦꯂꯤꯚꯔꯤ ꯆꯠꯄꯤꯅꯕ ꯅꯨꯄꯥꯃꯆꯥ ꯈꯔ ꯀꯧꯖꯔꯤ꯫ ꯍꯥꯏꯔꯤꯕ ꯊꯕꯛ ꯑꯁꯤ ꯇꯧꯕꯤꯅꯤꯡꯂꯒꯗꯤ ꯃꯁꯥꯒꯤ ꯇꯨ ꯋꯤꯂꯔ ꯑꯃꯁꯨꯡ ꯁ꯭ꯃꯥꯔꯠꯐꯣꯟ ꯂꯩꯕ ꯑꯣꯏꯒꯗꯕꯅꯤ꯫ ꯊꯥꯒꯤ ꯇꯣꯂꯣꯞ 3,000ꯇꯒꯤ 9,000 ꯐꯥꯎꯕ ꯑꯣꯏꯖꯒꯅꯤ ꯑꯃꯁꯨꯡ ꯇ꯭ꯔꯥꯚꯦꯂꯤꯡ ꯑꯦꯂꯥꯋꯦꯟꯁ ꯍꯥꯞꯆꯒꯅꯤ꯫ ꯇ꯭ꯔꯥꯚꯦꯂꯤꯡ ꯑꯦꯂꯥꯋꯦꯟꯁ ꯍꯥꯏꯕꯗꯤ ꯊꯥꯎ ꯁꯦꯟ ꯄꯤꯖꯒꯅꯤ ꯅꯣꯡꯃ ꯅꯣꯡꯃꯒꯤ ꯑꯣꯏꯅ꯫ ꯑꯀꯨꯞꯄ ꯃꯔꯣꯜ ꯈꯪꯕꯤꯅꯤꯡꯂꯕꯗꯤ ꯀꯟꯇꯦꯛ ꯅꯝꯕꯔ ꯑꯁꯤꯗ ꯄꯥꯎ ꯐꯥꯎꯕꯤꯔꯛꯎ꯫ ꯀꯟꯇꯦꯛ ꯅꯝꯕꯔꯁꯤꯡ ꯑꯗꯨꯗꯤ 8415934290 ꯑꯃꯁꯨꯡ 7005186223꯫ ꯑꯃꯨꯛꯀ ꯍꯟꯅ ꯅꯤꯡꯁꯤꯡꯖꯒꯦ 8415934290 ꯑꯃꯁꯨꯡ 7005186223꯫ ꯍꯥꯏꯔꯤꯕ ꯊꯕꯛ ꯑꯁꯤ